ꯀꯔꯤ ꯊꯧꯗꯥꯡ ꯂꯧꯕꯤꯒꯗꯕꯅꯣꯅ ꯑꯩꯈꯣꯏꯅ ꯍꯪꯖꯕꯅꯤ ꯑꯊꯨꯕ ꯃꯇꯝꯗ ꯍꯟꯖꯤꯟꯕꯤꯌꯨ ꯍꯥꯏꯕꯅꯤ ꯃꯁꯤꯗ ꯑꯩꯈꯣꯏꯒꯤ CMꯒꯤ ꯁꯥꯏꯠ ꯀꯣꯂꯤꯛꯁꯤꯡꯅ ꯈꯨꯝꯒꯗꯕꯁꯤ ꯑꯩꯈꯣꯏ ꯇ꯭ꯔꯁ ꯗꯤꯚꯤꯖꯟ ꯑꯃꯈꯛ ꯂꯩꯕꯗꯨꯅ ꯃꯔꯝ ꯑꯣꯏꯔꯀꯥꯟꯗ ꯑꯩꯈꯣꯏꯒꯤ ꯇꯝꯄꯥꯛꯀꯤ ꯃꯩꯇꯩ ꯏꯆꯤꯜ ꯏꯅꯥꯎꯁꯤꯡꯁꯤꯅ ꯆꯤꯡꯈꯣꯡꯗ ꯂꯩꯔꯝꯕ ꯃꯁꯥ ꯃꯁꯥꯒꯤ ꯂꯝꯗ ꯆꯪꯁꯤꯟꯕꯁꯦ ꯈꯤꯇꯪ ꯈꯨꯗꯣꯡꯆꯥꯗꯕ ꯂꯩꯕꯗꯒꯤ ꯃꯗꯨ ꯃꯇꯝ ꯉꯥꯏꯅꯕꯅꯤ ꯑꯊꯨꯕ ꯃꯇꯝꯗ ꯃꯁꯤꯁꯨ ꯑꯃꯒ ꯑꯃꯒ ꯇ꯭ꯔꯁ ꯂꯩꯅꯅꯕꯒꯤ ꯋꯥꯔꯤ ꯁꯥꯟꯅꯔꯤ ꯅꯨꯃꯤꯠ ꯑꯀꯛꯅꯕ ꯁꯤ ꯃꯇꯝꯗ ꯍꯥꯏꯕꯤꯌꯨ ꯍꯥꯏꯕ ꯃꯇꯝꯗꯗꯤ CMꯒꯤ ꯄꯥꯎꯈꯨꯝ ꯑꯗꯨꯃꯗꯤ ꯄꯤꯕꯤꯗ꯭ꯔꯦ ꯑꯗꯒꯤ ꯅꯝꯕꯔ 6ꯇ ꯁꯨꯒꯤ ꯃꯇꯥꯡꯗ ꯍꯥꯏꯕꯁꯤ ꯃꯁꯤꯒꯤ ꯈꯣꯡꯖꯪꯁꯤꯒ ꯃꯔꯤ ꯂꯩꯅꯅ ꯑꯩꯈꯣꯏ ꯃꯅꯤꯄꯨꯔꯒꯤ CM ꯎꯅꯖꯔꯨꯕꯅꯤ CMꯒ ꯂꯣꯏꯅꯅ ꯃꯅꯨꯡꯗ ꯂꯩꯕꯤꯔꯤꯕꯁꯤ ꯃꯟꯇ꯭ꯔꯤꯁꯤꯡ ꯑꯃꯗꯤ MLAꯁꯤꯡ ꯌꯥꯝꯅ ꯀꯣꯂꯦꯛꯇꯤꯚ ꯃꯣꯏ ꯄꯨꯟꯅ ꯂꯩꯕꯤꯔꯝꯃꯤ ꯑꯗꯨꯗ ꯑꯩꯈꯣꯏꯅ ꯉꯁꯤꯒꯤ ꯈꯣꯡꯖꯪꯂꯣꯏꯁꯤꯡꯅ ꯑꯩꯈꯣꯏꯅ ꯗꯤꯃꯥꯟ 6-8 ꯈꯛ ꯊꯝꯖꯩ ꯑꯗꯣ ꯑꯍꯥꯟꯕꯒꯤ ꯗꯤꯃꯥꯟꯁꯤ ꯃꯁꯤ ꯄꯣꯛꯁꯤ ꯋꯥꯔꯁꯤꯒꯤ ꯃꯇꯥꯡꯗ ꯍꯥꯏꯕ ꯌꯥꯕ ꯑꯃꯁꯨꯡ ꯌꯥꯗꯕ ꯃꯌꯥꯝ ꯂꯩ ꯃꯗꯨꯅ ꯃꯁꯤꯗꯤ ꯑꯩꯈꯣꯏꯅ ꯇꯧꯔꯛꯄ ꯒꯣꯔꯃꯦꯟꯅ ꯇꯧꯔꯛꯄ ꯑꯦꯛꯁꯟꯒꯤ ꯃꯇꯨꯡ ꯏꯟꯅ ꯃꯤꯌꯥꯝꯅ ꯈꯟꯕꯤꯔꯣ ꯃꯁꯤ ꯑꯩꯈꯣꯏ ꯆꯤꯟꯅ ꯍꯥꯏꯔꯔꯣꯏꯅ ꯃꯁꯤꯃ ꯄꯥꯎ ꯇꯝꯕꯤꯀꯣ ꯅꯝꯕꯔ 2ꯒꯤ ꯗꯤꯃꯥꯟꯗꯅ ꯍꯥꯏꯕꯤꯔꯤꯕꯁꯤ ꯑꯩꯈꯣꯏꯒꯤ ꯃꯅꯤꯄꯨꯔꯗꯒꯤ ꯀꯨꯀꯤ ꯅꯥꯔꯀꯣ ꯇꯦꯔꯣꯔꯤꯖꯝ ꯍꯥꯏꯕ ꯄꯣꯠꯁꯦ ꯃꯁꯤ ꯄꯨꯊꯠꯄ ꯃꯇꯝꯗ ꯑꯩꯈꯣꯏꯒꯤ ꯗ꯭ꯔꯒꯀꯨꯝꯕ ꯃꯁꯤꯒꯨꯝꯕ ꯃꯌꯥꯝꯁꯤ ꯑꯩꯈꯣꯏꯒꯤ ꯂꯩꯔꯤꯕ ꯃꯅꯤꯄꯨꯔꯗ ꯈꯨꯟꯗꯥꯃꯤꯟꯅꯔꯤꯕ ꯃꯩꯇꯩ ꯄꯥꯡꯒꯜ ꯃꯩꯇꯩ ꯇ꯭ꯔꯥꯏꯕꯦꯜ ꯀꯨꯀꯤ ꯅꯥꯒꯥ ꯂꯣꯏꯅꯃꯛꯇ ꯂꯩꯔꯤꯕ ꯁꯤꯒꯨꯝꯕꯒꯤ ꯊꯕꯛ ꯇꯧꯕꯁꯤꯡꯁꯦ ꯃꯁꯤꯗꯤ ꯃꯨꯊꯠꯅꯕ ꯒꯣꯔꯃꯦꯟꯅ ꯉꯁꯤ ꯐꯥꯎ ꯂꯦꯞꯇꯅ ꯊꯕꯛ ꯇꯧꯔꯤ ꯑꯗꯨꯅ ꯃꯁꯤꯗꯤ ꯀꯅꯥꯒꯨꯝꯕ ꯀꯝꯃꯨꯅꯤꯇꯤ ꯑꯃꯒꯤ ꯅꯠꯇꯦ ꯃꯅꯤꯄꯨꯔ ꯄꯨꯝꯅꯃꯛꯇꯒꯤ ꯁꯤꯒꯤ ꯗ꯭ꯔꯒꯀꯤ ꯑꯣꯏꯕ ꯄꯣꯠꯁꯦ ꯃꯨꯊꯠꯅꯕ ꯄ꯭ꯂꯥꯟ ꯇꯧꯔꯦ ꯃꯁꯤ ꯑꯊꯨꯕ ꯃꯇꯝꯗ ꯃꯍꯩ ꯌꯥꯟꯅꯕ ꯍꯣꯠꯅꯔꯤꯅ ꯁꯤꯃ ꯄꯥꯎ ꯇꯝꯕꯤꯔꯦꯀꯣ ꯅꯝꯕꯔ 3 ꯑꯩꯈꯣꯏꯒꯤ ꯇ꯭ꯔꯣꯡ ꯂꯥꯎꯕꯤꯗ ꯑꯩꯈꯣꯏꯒꯤ ꯇꯥꯡꯈꯨꯜꯒꯤ ꯖꯒꯥ ꯑꯃꯗꯒ ꯑꯩꯈꯣꯏꯒꯤ ꯖꯁꯇꯤꯁ ꯐꯪꯗꯕ ꯃꯤ ꯍꯥꯠꯈꯤꯕꯒꯤ ꯊꯧꯗꯣꯛꯁꯦ ꯃꯁꯤ ꯑꯩꯈꯣꯏꯒꯤ IG ꯑꯃꯅ ꯂꯨꯆꯤꯡꯕ NIAꯒꯤ ꯒ꯭ꯔꯨꯞ ꯑꯃꯗ ꯃꯁꯤ ꯁꯤꯟꯅꯈ꯭ꯔꯦ ꯑꯊꯨꯕ ꯃꯇꯝꯗ ꯃꯁꯤꯒꯤ ꯔꯤꯖꯟꯁꯦ ꯆꯥꯎꯔꯥꯛꯅ ꯊꯥ 3ꯃꯨꯛꯀꯤ ꯃꯅꯨꯡꯗ ꯃꯁꯤꯒꯤ ꯂꯉꯥ ꯂꯝꯕꯤꯗ ꯊꯣꯏꯗꯣꯛꯅ ꯄꯨꯊꯣꯛꯀꯅꯤ ꯍꯥꯏꯕꯁꯤ CMꯒꯤ ꯁꯥꯏꯠꯇꯒꯤ ꯀꯔꯤ ꯍꯥꯏꯕꯤꯒꯦꯕꯨ ꯇ꯭ꯔꯣꯡ ꯂꯥꯎꯕꯤꯗ CRPFꯅ ꯑꯩꯈꯣꯏ ꯅꯍꯥ 3 ꯅꯣꯡꯃꯩꯅ ꯀꯥꯞꯄ ꯍꯥꯠꯈꯤꯕꯒꯤ ꯃꯇꯥꯡꯁꯤꯗꯤ ꯃꯁꯤ ꯀꯔꯤꯅꯣ ꯍꯥꯏꯕ ꯃꯇꯝꯗ ꯃꯁꯤꯁꯨ ꯀꯣꯃꯤꯒꯤ ꯂꯩꯔꯤꯕ ꯏꯆꯤꯜ ꯏꯅꯥꯎꯁꯤꯡ ꯃꯅꯤꯄꯨꯔꯒꯤꯗꯃꯛꯇ ꯀꯟꯅ ꯆꯦꯟꯊ ꯊꯣꯡꯖꯔꯤꯕ ꯏꯆꯤꯜ ꯏꯅꯥꯎꯁꯤꯡꯁꯦ ꯁꯤꯒ ꯒꯣꯔꯃꯦꯟꯒ ꯑꯊꯨꯕ ꯃꯇꯝꯗ ꯐꯝꯃꯤꯟꯅꯅꯕ ꯃꯣꯏꯅꯁꯨ ꯕꯥꯇꯣꯟ ꯇꯧꯔꯛꯑꯦ ꯑꯩꯈꯣꯏꯗꯀꯣ ꯃꯁꯤ ꯐꯝꯃꯤꯟꯅꯔꯀꯥꯟꯗ ꯃꯁꯤꯒꯤ ꯃꯔꯤ ꯊꯨꯡꯕ ꯄꯣꯠꯇꯨ ꯑꯩꯈꯣꯏ ꯑꯣꯊꯣꯔꯤꯇꯤ ꯃꯌꯥꯝꯁꯤꯅ ꯄꯨꯟꯁꯤꯜꯂꯒ ꯋꯥꯔꯤ ꯁꯥꯟꯅꯖꯒꯦ ꯍꯥꯏꯕ ꯑꯃ ꯊꯝꯕꯤꯔꯛꯏ 5ꯁꯨꯕ ꯗꯤꯃꯥꯟꯗ ꯑꯩꯈꯣꯏꯅ IDPꯁꯤꯡ ꯃꯥꯒꯤ ꯍꯥꯟꯅꯒꯤ ꯂꯩꯔꯝꯕ ꯃꯐꯝꯁꯤꯡꯗ ꯍꯟꯖꯟꯅꯕ ꯍꯣꯠꯅꯕ ꯃꯇꯝꯗ ꯑꯩꯈꯣꯏꯒꯤ ꯀꯔꯤ ꯊꯧꯗꯥꯡ ꯂꯧꯕꯤꯒꯗꯕꯅꯣꯅ ꯑꯩꯈꯣꯏꯅ ꯍꯪꯖꯕꯅꯤ ꯑꯊꯨꯕ ꯃꯇꯝꯗ ꯍꯟꯖꯤꯟꯕꯤꯌꯨ ꯍꯥꯏꯕꯅꯤ ꯃꯁꯤꯗ ꯑꯩꯈꯣꯏꯒꯤ CMꯒꯤ ꯁꯥꯏꯠ ꯀꯣꯂꯤꯛꯁꯤꯡꯅ ꯈꯨꯝꯒꯗꯕꯁꯤ ꯑꯩꯈꯣꯏ ꯇ꯭ꯔꯁ ꯗꯤꯚꯤꯖꯟ ꯑꯃꯈꯛ ꯂꯩꯕꯗꯨꯅ ꯃꯔꯝ ꯑꯣꯏꯔꯀꯥꯟꯗ ꯑꯩꯈꯣꯏꯒꯤ ꯇꯝꯄꯥꯛꯀꯤ ꯃꯩꯇꯩ ꯏꯆꯤꯜ ꯏꯅꯥꯎꯁꯤꯡꯁꯤꯅ ꯆꯤꯡꯈꯣꯡꯗ ꯂꯩꯔꯝꯕ ꯃꯁꯥ ꯃꯁꯥꯒꯤ ꯂꯝꯗ ꯆꯪꯁꯤꯟꯕꯁꯦ ꯈꯤꯇꯪ ꯈꯨꯗꯣꯡꯆꯥꯗꯕ ꯂꯩꯕꯗꯒꯤ ꯃꯗꯨ ꯃꯇꯝ ꯉꯥꯏꯅꯕꯅꯤ ꯑꯊꯨꯕ ꯃꯇꯝꯗ ꯃꯁꯤꯁꯨ ꯑꯃꯒ ꯑꯃꯒ ꯇ꯭ꯔꯁ ꯂꯩꯅꯅꯕꯒꯤ ꯋꯥꯔꯤ ꯁꯥꯟꯅꯔꯤ ꯅꯨꯃꯤꯠ ꯑꯀꯛꯅꯕ ꯁꯤ ꯃꯇꯝꯗ ꯍꯥꯏꯕꯤꯌꯨ ꯍꯥꯏꯕ ꯃꯇꯝꯗꯗꯤ CMꯒꯤ ꯄꯥꯎꯈꯨꯝ ꯑꯗꯨꯃꯗꯤ ꯄꯤꯕꯤꯗ꯭ꯔꯦ ꯑꯗꯒꯤ ꯅꯝꯕꯔ 6ꯇ ꯁꯨꯒꯤ ꯃꯇꯥꯡꯗ ꯍꯥꯏꯕꯁꯤꯁꯨ ꯃꯅꯨꯡꯗ ꯀꯩꯒꯨꯝꯕ ꯈꯔ ꯂꯩꯕ ꯃꯥꯜꯂꯦꯀꯣ ꯁꯨꯃꯁꯨ ꯃꯔꯤꯛ ꯆꯨꯝꯅ ꯑꯩꯈꯣꯏꯗ CMꯅ ꯃꯁꯤꯒꯤ ꯃꯇꯥꯡꯁꯤꯃ ꯀꯃꯦꯟ ꯄꯤꯕꯤꯗ꯭ꯔꯦ ꯁꯤꯅꯤ ꯉꯁꯤ ꯑꯩꯈꯣꯏꯅ ꯎꯅꯔꯨꯕꯒꯤ ꯊꯣꯏꯗꯣꯛꯄ ꯄꯥꯎꯈꯨꯝ ꯀꯩꯁꯨ ꯂꯩꯖꯗꯦ ꯑꯗꯨ CMꯒꯤ ꯑꯃꯁꯨꯡ ꯀꯣꯂꯤꯛꯁꯤꯡꯅ ꯇꯧꯔꯤꯕꯁꯤ ꯁꯤꯒꯤ ꯃꯇꯝꯗ ꯑꯩꯈꯣꯏ ꯃꯅꯤꯄꯨꯔꯒꯤ ꯏꯔꯥꯡꯁꯤ ꯂꯣꯏꯁꯤꯟꯒꯅꯤ ꯍꯥꯏꯕ ꯑꯀꯛꯅꯕ ꯃꯇꯝꯗꯤ ꯄꯤꯕꯤꯔꯛꯇꯦ ꯍꯥꯏꯇꯥꯔꯦ